ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯨꯞꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯍꯧꯖꯤꯛ ꯌꯥꯏꯇꯝꯕ ꯍꯥꯏꯔꯤꯕ ꯋꯥꯔꯤ ꯑꯁꯤ 741 ꯁꯨꯕ ꯁꯔꯨꯛ ꯑꯗꯨ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤꯗꯣ ꯌꯥꯏꯔꯝꯂꯦꯟꯒꯤ ꯂꯥꯏ ꯄꯥꯔꯤ ꯑꯗꯨꯅ ꯃꯅꯥꯏꯔꯣꯏꯁꯤꯡ ꯑꯗꯨꯗ ꯏꯪꯒꯤꯠ ꯄꯤꯔꯗꯨꯅ ꯍꯧꯖꯤꯛꯇꯤ ꯂꯤꯔꯨꯡ ꯇꯦꯟꯖꯩ ꯇꯤꯃꯦꯟ ꯇꯥꯅ ꯁꯤꯡꯕꯗꯣ ꯃꯤꯠꯌꯦꯡ ꯇꯝꯂꯗꯨꯅ ꯂꯩꯈ꯭ꯔꯦ ꯏꯅꯥꯏꯁꯥ ꯂꯥꯛꯂꯤꯕꯁꯤꯗ ꯃꯈꯥ ꯇꯥꯅꯁꯨ ꯑꯃꯨꯛꯀꯁꯨ ꯈꯨꯠꯂꯥꯏꯗꯨ ꯊꯥꯖꯜꯂꯨ ꯂꯦꯞꯄ ꯂꯩꯇꯅ ꯊꯥꯖꯜꯂꯨ ꯑꯩꯈꯣꯏꯒꯤ ꯅꯥꯛ ꯌꯧꯁꯤꯜꯂꯛꯄ ꯇꯥꯔꯤ ꯁꯅꯥ ꯀꯣꯅꯨꯡ ꯑꯁꯤ ꯌꯧꯔꯛꯂꯕꯗꯤ ꯁꯣꯏꯗꯅ ꯑꯇꯦꯛ ꯀꯥꯏꯊꯣꯛꯄ ꯇꯥꯔꯤ ꯑꯩꯅ ꯄꯥꯝꯖꯅ ꯃꯐꯝ ꯑꯁꯤꯗ ꯂꯩꯔꯒꯦ ꯈꯟꯅ ꯂꯥꯛꯈꯤꯕ ꯁꯅꯥ ꯀꯣꯅꯨꯡ ꯑꯁꯤꯕꯨꯗꯤ ꯀꯩꯗꯧꯅꯨꯡꯗ ꯃꯄꯣꯛ ꯀꯥꯏꯍꯜꯂꯣꯏ ꯀꯞꯆꯜꯂꯨ ꯍꯥꯏꯗꯨꯅ ꯂꯥꯎꯔꯤ ꯃꯁꯤꯗ ꯂꯥꯏꯔꯦꯜ ꯂꯩꯀꯣꯛ ꯑꯗꯨꯁꯨ ꯃꯃꯩꯒ ꯐꯩꯗ꯭ꯔꯦ ꯍꯥꯏꯔꯗꯅ ꯃꯆꯤ ꯁꯤꯔꯣꯡꯒ ꯄꯥꯜꯂꯤꯕꯗꯨꯅ ꯍꯦꯛꯇ ꯃꯃꯤꯠ ꯌꯨꯡꯅ ꯂꯥꯏ ꯄꯥꯔꯤ ꯑꯁꯤꯗ ꯌꯦꯡꯂꯒ ꯉꯔꯪ ꯄꯥꯏꯁꯤꯜꯂꯛꯂꯤꯕꯅꯤ ꯈꯪꯍꯧꯗꯅ ꯁꯅꯥ ꯀꯣꯅꯨꯡ ꯑꯁꯤ ꯌꯧꯔꯛꯀꯗꯧꯔꯤ ꯃꯈꯣꯏꯅ ꯀꯥꯞꯂꯤꯕ ꯂꯤꯔꯨꯡ ꯇꯦꯟꯖꯩ ꯇꯤꯃꯦꯟ ꯇꯥꯁꯤꯡ ꯑꯗꯨꯅ ꯂꯥꯏꯔꯦꯜ ꯂꯩꯀꯣꯛ ꯑꯁꯤꯗ ꯀꯔꯤꯒꯨꯝꯕ ꯆꯩꯇꯦꯛ ꯃꯆꯥ ꯑꯃꯗꯤ ꯅꯣꯡꯗꯝ ꯃꯆꯥꯅ ꯊꯣꯝꯃꯒ ꯄꯥꯡꯈꯛ ꯑꯣꯏꯈ꯭ꯔꯦ ꯀꯥꯟꯅꯅꯤꯡꯉꯥꯏ ꯑꯃꯠꯇ ꯑꯣꯏꯗ꯭ꯔꯤ ꯃꯗꯨꯗꯒꯤ ꯌꯥꯏꯔꯝꯂꯦꯟꯒꯤ ꯂꯥꯏ ꯄꯥꯔꯤ ꯃꯍꯥꯛ ꯁꯅꯥ ꯀꯣꯅꯨꯡꯒꯤ ꯂꯥꯟꯕꯟ ꯊꯛ ꯑꯗꯨꯗꯒꯤ ꯐꯟ ꯆꯣꯡꯊꯔꯦ ꯍꯥꯏꯔꯒ ꯈꯪꯒꯅꯤꯗꯅ ꯁꯔꯤꯁꯣ ꯏꯅꯥꯏꯁꯥ ꯅꯈꯣꯏ ꯑꯀꯣꯏꯕꯁꯤ ꯉꯥꯛꯁꯦꯜꯂꯨ ꯑꯩꯅ ꯃꯁꯤ ꯃꯇꯤꯛ ꯊꯣꯛꯅ ꯂꯥꯛꯅꯒꯤ ꯀꯔꯥꯏꯗꯒꯤ ꯇꯝꯊꯤꯔꯕ ꯈꯣꯌꯨꯝ ꯂꯥꯏꯒꯤ ꯂꯥꯡꯒꯣꯜ ꯑꯣꯏꯔꯕ ꯂꯥꯏꯔꯦꯜ ꯑꯁꯤꯅꯣ ꯃꯍꯥꯛꯄꯨ ꯑꯩꯅ ꯀꯔꯝ ꯇꯧꯅ ꯁꯥꯃꯌꯨꯝ ꯌꯥꯒꯤ ꯍꯥꯏꯕꯗꯣ ꯅꯈꯣꯏ ꯅꯃꯤꯠꯇꯤꯅ ꯌꯦꯡꯉꯨ ꯅꯈꯣꯏꯒꯤ ꯍꯥꯟꯅꯅ ꯂꯩꯔꯝꯂꯤꯕ ꯂꯥꯏ ꯄꯥꯔꯤ ꯑꯁꯤꯅ ꯑꯩꯉꯣꯟꯗꯒꯤ ꯀꯔꯤꯕꯨ ꯍꯦꯟꯖꯕꯒꯦ ꯍꯥꯏꯕꯗꯣ ꯏꯌꯥ ꯍꯥꯏꯗꯨꯅ ꯈꯨꯗꯛꯇ ꯃꯍꯥꯛꯀꯤ ꯇꯣꯉꯥꯟꯕ ꯂꯪꯒꯣꯂꯪꯗ ꯍꯩꯃ ꯖꯔ ꯍꯥꯏꯗꯨꯅ ꯂꯥꯏ ꯄꯥꯔꯤ ꯑꯁꯤ ꯑꯣꯟꯊꯣꯔꯛꯂꯤꯕ ꯂꯪꯒꯣꯂꯪꯒꯥꯏ ꯑꯁꯤꯗꯤ ꯍꯦꯛ ꯎꯕꯗ ꯑꯉꯛꯄꯒꯤ ꯃꯁꯛꯅꯤ ꯃꯍꯥꯛꯀꯤ ꯍꯛꯆꯥꯡ ꯅꯨꯡ ꯑꯁꯤꯗꯒꯤ ꯃꯨꯁꯤꯟ ꯃꯨꯔꯕ ꯃꯩꯈꯣꯏ ꯀꯔꯤ ꯑꯣꯏ ꯃꯌꯥ ꯑꯗꯨꯗꯒꯤ ꯎꯔꯨ ꯍꯥꯏꯗꯨꯅ ꯊꯣꯔꯛꯂꯒ ꯊꯪꯅꯕ ꯃꯤꯀꯨꯞꯇ ꯇꯥꯏꯕꯪ ꯃꯤꯑꯣꯏꯕꯒꯤ ꯂꯪꯒꯣꯂꯪꯒꯥꯏꯗꯨ ꯁꯦꯡꯃꯥꯡꯂꯒ ꯆꯥꯎ ꯁꯥꯡꯂꯕ ꯃꯨꯁꯤꯟ ꯃꯨꯔꯕ ꯃꯩꯈꯣꯏ ꯃꯅꯤꯂꯣꯏ ꯇꯧꯔꯕ ꯁꯛꯇꯝ ꯄꯥꯜ ꯑꯃꯗ ꯑꯣꯟꯊꯣꯔꯛꯂꯝꯃꯤ ꯑꯗꯨꯒ ꯃꯂꯪ ꯄꯥꯜ ꯑꯗꯨ ꯀꯣꯏ ꯄꯥꯏꯔꯦ ꯍꯥꯏꯔꯒ ꯃꯀ꯭ꯌꯥ ꯑꯔꯩꯕ ꯃꯈꯩ ꯐꯥꯛꯇꯣꯛꯂꯒ ꯂꯥꯏꯔꯦꯜ ꯂꯩꯀꯣꯛ ꯑꯁꯤꯕꯨ ꯂꯥꯛꯂꯣ ꯍꯥꯏꯕꯒꯤ ꯃꯇꯥꯒꯨꯝꯅ ꯀꯔꯦꯝꯅ ꯀꯧꯁꯤꯜꯂꯤ ꯂꯥꯏꯔꯦꯜ ꯂꯩꯀꯣꯛ ꯑꯁꯤꯁꯨ ꯈꯪꯂꯤꯕꯅꯤ ꯀꯩꯁꯨꯝ ꯁꯪꯗꯨꯗ ꯂꯩꯔꯤꯕ ꯂꯥꯏ ꯄꯥꯔꯤ ꯑꯁꯤꯗꯤ ꯌꯥꯝꯅ ꯐꯕ ꯃꯤꯁꯛꯅꯤ ꯃꯍꯥꯛꯀꯤ ꯑꯌꯦꯠ ꯑꯄꯟ ꯑꯣꯏꯅ ꯂꯩꯔꯤꯕ ꯃꯁꯤꯒꯤ ꯌꯥꯏꯔꯝꯂꯦꯟꯒꯤ ꯂꯥꯏ ꯄꯥꯔꯤ ꯑꯁꯤꯕꯨꯅꯤ ꯃꯍꯥꯛꯅ ꯃꯔꯨ ꯐꯨꯡꯅ ꯃꯥꯡꯍꯜꯂꯒꯦ ꯑꯗꯨꯅ ꯂꯥꯛꯂꯤꯕꯁꯤ ꯈꯪꯍꯧꯗꯅ ꯁꯅꯥ ꯀꯣꯅꯨꯡ ꯑꯁꯤꯒꯤ ꯃꯥꯏꯀꯩꯗꯒꯤ ꯂꯥꯏ ꯄꯥꯔꯤ ꯌꯥꯏꯔꯝꯂꯦꯟꯒꯤꯗꯨ ꯊꯩꯗꯣꯛꯈ꯭ꯔꯦ ꯃꯁꯤꯒꯤ ꯏꯔꯣꯏꯅꯅ ꯑꯃꯗꯨꯁꯨ ꯍꯦꯛꯇꯃꯛ ꯊꯩꯗꯣꯔꯛꯂꯒ ꯂꯥꯏ ꯄꯥꯔꯤꯒꯤ ꯃꯥꯏꯀꯩ ꯇꯝꯅ ꯅꯛꯁꯤꯜꯂꯛꯂꯤꯗꯣ ꯑꯃꯗꯨꯁꯨ ꯍꯟꯗꯦ ꯉꯝꯂꯒꯅꯤ ꯍꯥꯏꯕꯒꯤ ꯃꯇꯥꯒꯨꯝꯅ ꯃꯩꯈꯣꯏ ꯃꯅꯤꯂꯣꯏ ꯇꯧꯔꯕ ꯆꯥꯎꯔꯕ ꯁꯛꯇꯝ ꯄꯥꯜ ꯑꯃ ꯑꯣꯜꯂꯨꯔꯤꯕꯗꯨꯒꯤ ꯃꯥꯏꯀꯩ ꯇꯝꯅ ꯂꯥꯏꯔꯦꯜ ꯂꯩꯀꯣꯛꯇ ꯄꯥꯏꯁꯤꯜꯂꯒ ꯃꯌꯥ ꯀꯋꯥ ꯈꯟꯅ ꯐꯥꯛꯇꯣꯛꯂꯤ ꯍꯥꯏꯔꯒ ꯒꯛ ꯂꯥꯎꯅ ꯎꯝꯁꯤꯟꯈꯤꯕꯅꯤ ꯂꯩꯊꯣꯛꯄꯒ ꯅꯪꯍꯧꯗꯦ ꯌꯥꯏꯔꯝꯂꯦꯟꯒꯤ ꯂꯥꯏ ꯄꯥꯔꯤꯗꯣ ꯃꯌꯥ ꯅꯨꯡ ꯆꯪꯈ꯭ꯔꯦ ꯂꯥꯏꯔꯦꯜ ꯂꯩꯀꯣꯛ ꯑꯗꯨ ꯒꯛ ꯂꯥꯎꯅ ꯎꯝꯁꯤꯟꯈ꯭ꯔꯦ ꯍꯥꯏꯔꯒ ꯒꯨꯠ ꯂꯥꯎꯅ ꯃꯕꯨꯛ ꯅꯨꯡꯗ ꯌꯣꯠꯁꯟꯈꯤꯕꯅꯤ ꯃꯁꯤ ꯆꯤꯔꯣꯡ ꯄꯥꯜꯂꯕꯗꯨꯅ ꯅꯣꯡꯃꯗꯣꯜ ꯑꯇꯤꯌꯥꯊꯛꯇ ꯌꯦꯡꯈꯠꯂꯤ ꯍꯥꯏꯔꯒ ꯍꯧꯅ ꯂꯥꯎꯅ ꯈꯣꯡꯂꯤ ꯀꯔꯤꯁꯨ ꯆꯦꯛꯃꯨꯛ ꯂꯥꯎꯗꯦ ꯂꯩꯅꯔꯤꯕ ꯂꯥꯟꯃꯤꯁꯤꯡ ꯑꯗꯨꯁꯨ ꯃꯛꯂꯥꯛ ꯅꯤꯛꯄ ꯈꯛꯇꯅꯤ ꯀꯔꯤꯅꯣ ꯇꯧꯈ꯭ꯔꯤꯕꯗꯨꯕꯨ ꯍꯧꯖꯤꯛꯀꯤꯗꯨꯕꯨ ꯍꯥꯏꯗꯦ ꯊꯪꯅ ꯃꯤꯀꯨꯞꯇ ꯂꯥꯏꯔꯦꯜ ꯂꯩꯀꯣꯛ ꯑꯁꯤ ꯃꯂꯪ ꯄꯥꯜ ꯑꯁꯤꯗ ꯄꯥꯏꯈꯠꯂꯒꯦ ꯍꯥꯏꯕꯒꯤ ꯃꯇꯥꯒꯨꯝꯅ ꯃꯍꯥꯛ ꯇꯣꯉꯥꯟꯕ ꯂꯪꯒꯣꯂꯪꯗꯥꯏ ꯑꯃ ꯑꯣꯟꯕ ꯍꯧꯔꯛꯂꯤꯕ ꯂꯪꯒꯣꯂꯪꯗꯥꯏ ꯑꯁꯤꯗꯤ ꯑꯉꯛꯄꯅꯤ ꯂꯥꯏꯔꯦꯜ ꯂꯩꯀꯣꯛ ꯑꯁꯤ ꯁꯤꯡꯂꯥꯏꯒꯨꯝꯅ ꯃꯁꯥ ꯁꯥꯒꯟꯁꯤꯡ ꯑꯁꯤ ꯖꯔ ꯐꯟꯗꯣꯔꯛꯂꯦ ꯍꯥꯏꯔꯒ ꯇꯣꯉꯥꯟꯕ ꯃꯁꯥꯒꯨꯝꯅ ꯂꯪꯒꯣꯂꯪꯗꯥꯏ ꯑꯃ ꯑꯣꯜꯂꯛꯂꯤ ꯊꯪꯅꯕ ꯃꯤꯀꯨꯞꯇ ꯐ꯭ꯔꯪ ꯂꯥꯎꯅ ꯃꯂꯪ ꯄꯥꯜꯂ ꯄꯥꯏꯈꯠꯈ꯭ꯔꯦ ꯂꯥꯏꯔꯦꯜ ꯂꯩꯀꯣꯛ ꯑꯁꯤ ꯑꯗꯨꯒ ꯍꯦꯛꯇꯃꯛ ꯁꯅꯥ ꯀꯣꯅꯨꯡ ꯀꯨꯟꯇꯦꯛ ꯈꯨꯜ ꯑꯁꯤꯒꯤ ꯑꯀꯣꯏꯕꯗ ꯎꯔꯨ ꯍꯥꯏꯗꯨꯅ ꯂꯩꯔꯒ ꯂꯩꯕꯅꯤ ꯊꯪꯅꯕ ꯃꯤꯀꯨꯞꯇ ꯈꯪꯍꯧꯗꯦ ꯌꯥꯅꯨꯡꯗꯨꯗꯒꯤ ꯃꯩꯈꯣꯏ ꯃꯅꯤꯂꯣꯏ ꯇꯧꯔꯕ ꯃꯨꯁꯤꯟ ꯃꯨꯔꯕ ꯀꯌꯥ ꯑꯃꯁꯨ ꯔꯪ ꯂꯥꯎꯅ ꯀꯥꯝꯊꯣꯔꯛꯂꯤꯕꯗꯣ ꯌꯥꯏꯔꯝꯂꯦꯟꯒꯤ ꯂꯥꯏ ꯄꯥꯔꯤ ꯃꯍꯥꯛ ꯐꯅꯌꯥꯝ ꯁꯥꯡꯅ ꯃꯐꯝ ꯑꯁꯤꯗꯒꯤ ꯂꯥꯞꯅ ꯂꯝꯂꯦꯟ ꯂꯝꯍꯥꯡ ꯎ ꯋꯥꯁꯨ ꯍꯧꯗꯕ ꯃꯐꯝ ꯑꯗꯨꯗ ꯐꯗ꯭ꯔꯥꯛ ꯂꯥꯎꯅ ꯇꯥꯁꯤꯟꯈ꯭ꯔꯦ ꯊꯪꯅꯕ ꯃꯤꯀꯨꯞꯇ ꯃꯍꯥꯛꯀꯤ ꯑꯁꯦꯡꯕ ꯁꯛꯇꯝ ꯂꯥꯏ ꯄꯥꯔꯤꯒꯤ ꯁꯛꯇꯝ ꯑꯗꯨ ꯑꯣꯜꯂꯛꯂꯦ ꯍꯥꯏꯔꯒ ꯃꯍꯥꯛ ꯂꯩꯃꯥꯏꯗꯨꯗ ꯃꯈꯨꯠ ꯈꯨꯇꯨꯝ ꯅꯝꯂꯦ ꯍꯥꯏꯔꯒ ꯍꯧꯒꯠꯂꯛꯏ ꯃꯃꯥꯏꯗꯣ ꯑꯀꯣꯏꯕꯗꯨꯗ ꯌꯦꯡꯂꯛꯄꯗ ꯎꯔꯦ ꯂꯥꯏꯔꯦꯜ ꯂꯩꯀꯣꯛꯇ ꯇꯣꯉꯥꯟꯕ ꯁꯛꯇꯝ ꯄꯥꯜ ꯑꯃ ꯑꯣꯜꯂꯦ ꯍꯥꯏꯔꯒ ꯅꯣꯡꯃꯗꯣꯜ ꯑꯇꯤꯌꯥꯊꯛꯇ ꯃꯁꯥ ꯈ꯭ꯔꯪ ꯁꯤꯡꯂꯥꯏꯒꯨꯝꯅ ꯈꯞꯂꯒ ꯄꯥꯏꯔꯒ ꯂꯥꯛꯂꯤꯕꯗꯣ ꯂꯤꯟ ꯃꯁꯥ ꯄꯥꯟꯕꯤ ꯑꯃꯒꯨꯝꯅ ꯃꯗꯨ ꯎꯕꯗ ꯃꯁꯥꯗ ꯇꯨ ꯁꯨꯡꯕꯅꯤ ꯌꯥꯏꯔꯝꯂꯦꯟꯒꯤ ꯂꯥꯏ ꯄꯥꯔꯤ ꯑꯁꯤ ꯏꯌꯥ ꯆꯠꯆꯥ ꯅꯪꯒꯨꯝꯅꯁꯨ ꯑꯩꯕꯨ ꯁꯤꯡꯅꯕ ꯁꯥꯏ ꯑꯩꯁꯤ ꯀꯅꯥꯅꯣ ꯈꯪꯖꯗꯕ ꯁꯥꯏ ꯁꯤꯕ ꯍꯥꯏꯕꯗꯨꯃ ꯑꯩꯒꯤ ꯏꯐꯝꯗ ꯂꯩꯇ꯭ꯔꯕ ꯌꯥꯏꯔꯝꯂꯦꯟ ꯃꯥꯡ ꯇꯥꯛꯂꯕꯁꯨ ꯃꯗꯨꯗꯒꯤ ꯐꯥꯎꯗꯣꯔꯛꯂꯒ ꯃꯤꯔꯝꯂꯦꯟ ꯑꯁꯤꯗ ꯂꯥꯛꯄ ꯉꯝꯂꯤꯕ ꯃꯤꯁꯛꯅꯤ ꯑꯩꯁꯤ
ꯅꯪꯒꯨꯝꯕꯅ ꯑꯩꯒꯤ ꯁꯅꯥ ꯀꯣꯅꯨꯡ ꯑꯁꯤꯕꯨ ꯈꯨꯗꯨꯝ ꯆꯟꯒꯦ ꯀꯥꯏꯗꯅꯒ ꯍꯣꯠꯅꯕ ꯁꯥꯔꯤ ꯈꯪꯒꯅꯤꯗꯣ ꯁꯥꯔꯤ ꯁꯣ ꯍꯥꯏꯗꯅ ꯃꯍꯥꯛꯁꯨ ꯄꯥꯏꯁꯤꯜꯂꯛꯂꯤꯕ ꯂꯥꯏꯔꯦ ꯂꯥꯏꯀꯣꯛ ꯑꯗꯨꯒꯤ ꯃꯥꯏꯀꯩ ꯇꯝꯅ ꯃꯈꯨꯠ ꯈꯨꯇꯨꯝ ꯇꯥꯔꯦ ꯍꯥꯏꯔꯒ ꯀꯟꯅ ꯆꯦꯟꯁꯤꯜꯂꯤ ꯂꯥꯏꯔꯦ ꯂꯥꯏꯀꯣꯛ ꯑꯁꯤ ꯈꯨꯗꯛꯇ ꯃꯥꯂꯦꯝ ꯂꯩꯃꯥꯏꯗ ꯑꯃꯨꯛ ꯕ꯭ꯔꯪ ꯂꯥꯎꯅ ꯇꯥꯔꯛꯂꯤ ꯉꯁꯤ ꯂꯥꯏꯔꯦ ꯂꯥꯏꯀꯣꯛ ꯑꯁꯤꯅ ꯑꯣꯜꯂꯛꯂꯤꯕ ꯁꯑꯣꯡ ꯁꯕꯥꯜ ꯑꯁꯤꯗꯤ ꯃꯃꯥꯡꯒꯤ ꯃꯇꯝꯗ ꯑꯃꯨꯛꯇ ꯑꯣꯟꯗ꯭ꯔꯤꯕ ꯑꯗꯨꯒꯨꯝꯅꯅꯤ ꯁꯥꯡꯂꯕ ꯂꯤꯟ ꯑꯃꯒꯤ ꯃꯁꯛ ꯂꯧꯔꯕꯁꯨ ꯃꯥꯂꯦꯝ ꯂꯩꯃꯥꯏꯗ ꯇꯥꯔꯛꯄ ꯃꯇꯝꯗ ꯃꯁꯥ ꯐꯟꯇꯣꯔꯛꯂꯤꯕꯁꯤꯡ ꯑꯗꯨ ꯖꯔ ꯖꯔ ꯍꯥꯏꯗꯅ ꯃꯍꯥꯛꯀꯤ ꯎꯟꯁꯥꯅꯨꯡꯗ ꯍꯟꯖꯤꯟꯈ꯭ꯔꯦ ꯍꯥꯏꯔꯒ ꯇꯥꯏꯕꯪ ꯃꯤꯑꯣꯏꯕꯒꯤ ꯃꯈꯣꯡꯒꯨꯝꯅ ꯂꯤꯟ ꯑꯃꯒꯤ ꯁꯛꯂꯣꯟ ꯍꯣꯡꯂꯒ ꯇꯣꯉꯥꯟꯕ ꯅꯣꯡꯁꯥꯒꯨꯝꯅ ꯃꯍꯥꯛꯀꯤ ꯁꯛꯇꯝ ꯄꯥꯜꯒꯤ ꯃꯈꯣꯡ 12 ꯊꯤꯟꯇꯣꯔꯛꯂꯦ ꯍꯥꯏꯔꯒ ꯃꯗꯨꯅ ꯂꯩꯃꯥꯏꯗꯨꯗ ꯇꯥꯔꯒ ꯀꯟꯅ ꯍꯧꯅ ꯂꯥꯎꯅ ꯆꯦꯜꯂꯛꯂꯤ ꯃꯗꯨ ꯎꯕꯗ ꯂꯥꯏ ꯄꯔꯤ ꯆꯦꯜꯂꯝꯕꯗꯨ ꯆꯞ ꯂꯦꯞꯄꯤ ꯑꯣꯅꯤꯡꯕ ꯂꯪꯒꯣꯂꯝꯗꯥꯏ ꯑꯣꯟꯕ ꯉꯝꯕ ꯂꯥꯏꯔꯦ ꯂꯥꯏꯀꯣꯛ ꯍꯥꯏꯕꯗꯨ ꯃꯁꯤ ꯅꯠꯇ꯭ꯔꯅꯤ ꯃꯥꯅꯤ ꯂꯥꯏꯔꯦ ꯂꯥꯏꯀꯣꯛꯅꯤ ꯑꯩꯕꯨ ꯑꯁꯤꯕꯒꯤ ꯀꯌꯥꯗ ꯇꯥꯕ ꯇꯥꯔꯕ꯭ꯔꯅꯤ ꯍꯧꯖꯤꯛ ꯌꯥꯏꯔꯝꯂꯦꯟꯒꯤ ꯂꯥꯏꯔꯦ ꯂꯥꯏꯀꯣꯛ ꯑꯗꯨꯅ ꯃꯔꯝ ꯑꯣꯏꯔꯒ ꯑꯩꯕꯨ ꯁꯤꯕ ꯅꯥꯏꯗ꯭ꯔꯕ ꯑꯗꯨꯒꯨꯝꯂꯕ ꯊꯧꯖꯥꯜ ꯑꯃ ꯄꯤꯅꯕꯤꯈꯤꯕꯅꯤ ꯑꯗꯨꯒ ꯃꯤꯔꯝꯂꯦꯟꯒꯤ ꯂꯥꯏꯔꯦ ꯂꯥꯏꯀꯣꯛ ꯑꯁꯤꯅ ꯑꯩꯗꯤ ꯉꯁꯥꯏ ꯃꯈꯩ ꯈꯪꯂꯨꯗ꯭ꯔꯦꯗꯅ ꯑꯗꯨꯒ ꯇꯥꯔꯕꯗꯤ ꯑꯩ ꯃꯐꯝ ꯑꯁꯤ ꯊꯥꯗꯣꯛꯇꯨꯅ ꯆꯦꯜꯍꯧꯕꯅ ꯐꯔꯒꯅꯤ ꯍꯥꯏꯔꯒ ꯃꯃꯥꯏ ꯍꯨꯠ ಲಾꯎನ ꯂꯩꯔꯤ ꯍꯥꯏꯔꯒ ꯃꯐꯝ ꯑꯁꯤꯒꯤ ꯌꯥꯝꯅ ꯆꯦꯟꯈ꯭ꯔꯦ ꯂꯥꯏꯔꯦ ꯂꯥꯏꯀꯣꯛ ꯑꯗꯨꯁꯨ ꯍꯪꯉꯛꯄꯒꯤ ꯃꯑꯣꯡꯅꯤ ꯖꯔ ꯍꯥꯏꯗꯅ ꯃꯈꯣꯡ ꯑꯗꯨꯅ ꯅꯣꯡꯁꯥꯃꯅ ꯃꯈꯣꯡꯗ ꯌꯥꯝꯅ ꯊꯨꯅ ꯊꯥꯡꯂꯒ ꯇꯥꯟꯅꯔꯛꯄꯒꯨꯝꯅ ꯇꯥꯟꯅꯈ꯭ꯔꯦ ꯇꯁꯦꯡꯅ ꯍꯥꯏꯔꯕꯗꯤ ꯃꯍꯥꯛꯅ ꯍꯥꯏꯈ꯭ꯔꯤꯕꯗꯨꯃꯛ ꯑꯆꯨꯝꯕꯅꯤ ꯃꯍꯥꯛꯀꯤ ꯑꯁꯦꯡꯕꯃꯛꯀꯤ ꯁꯤꯕ ꯅꯥꯏꯗ꯭ꯔꯤꯕ ꯊꯧꯖꯥꯜ ꯑꯃꯈꯛ ꯐꯪꯖꯔꯤꯕꯁꯤ ꯃꯍꯥꯛꯀꯤ ꯌꯥꯏꯔꯝꯂꯦꯟ ꯍꯥꯏꯕꯗꯨꯗ ꯂꯥꯏꯔꯦ ꯂꯥꯏꯀꯣꯛ ꯆꯥꯎꯔꯕ ꯂꯤꯟꯖꯥꯎ ꯑꯁꯤꯅ ꯃꯉꯣꯟꯗ ꯊꯧꯖꯥꯜ ꯄꯤꯅꯕꯤꯈꯤꯕꯗꯒꯤ ꯁꯤꯕ ꯅꯥꯏꯈꯤꯗꯕꯅꯤ ꯑꯗꯨꯒ ꯃꯤꯔꯝꯂꯦꯟ ꯑꯁꯤꯗ ꯑꯍꯥꯟꯕꯗ ꯃꯍꯥꯛꯅ ꯂꯥꯏꯔꯦ ꯂꯥꯏꯀꯣꯛꯅꯤ ꯍꯥꯏꯗꯨꯅ ꯈꯪꯂꯨꯗ꯭ꯔꯕ ꯇꯥꯔꯕꯁꯨ ꯇꯣꯉꯥꯟꯕ ꯃꯁꯛ ꯃꯑꯣꯡ ꯂꯪꯑꯣꯜ ꯂꯪꯂꯩ ꯑꯣꯜꯂꯛꯄ ꯃꯇꯝꯗ ꯂꯥꯏꯔꯦ ꯂꯥꯏꯀꯣꯛꯅꯤ ꯍꯥꯏꯗꯨꯅ ꯈꯪꯕ ꯉꯝꯂꯛꯂꯤꯕꯅꯤ ꯑꯍꯥꯟꯕꯗ ꯈꯪꯕ ꯉꯝꯗ꯭ꯔꯤꯕꯒꯤ ꯃꯔꯝꯗꯤ ꯌꯥꯏꯔꯝꯂꯦꯟꯒꯤ ꯂꯥꯏꯔꯦ ꯂꯥꯏꯀꯣꯛ ꯑꯗꯨꯒꯤ ꯑꯁꯦꯡꯕ ꯃꯍꯥꯛꯀꯤ ꯁꯛꯇꯝ ꯄꯥꯜꯁꯤ ꯃꯤꯔꯝꯂꯦꯟꯒꯤ ꯂꯥꯏꯔꯦ ꯂꯥꯏꯀꯣꯛ ꯑꯁꯤꯅ ꯑꯔꯣꯏꯕ ꯑꯣꯏꯅ ꯃꯍꯥꯛꯀꯤ ꯃꯃꯥꯡꯗ ꯅꯣꯡꯁꯥꯒꯨꯝꯅ ꯃꯈꯣꯡ 12 ꯐꯟꯇꯣꯛꯂꯒ ꯂꯩꯃꯥꯏꯗ ꯆꯦꯜꯂꯛꯈꯤꯕꯗꯨꯒ ꯆꯞ ꯃꯥꯟꯅꯩ ꯃꯗꯨꯗ ꯃꯍꯥꯛ ꯅꯤꯡꯁꯤꯡꯅ ꯈꯪꯂꯛꯄꯅꯤ ꯀꯔꯤꯒꯨꯝꯕ ꯃꯁꯤꯗ ꯁꯥ ꯃꯌꯣꯡ ꯌꯥꯕ ꯇꯥꯔꯕꯗꯤ ꯃꯍꯥꯛ ꯁꯨꯡꯁꯣꯏ ꯁꯣꯏꯗꯨꯅ ꯁꯤꯔꯒꯅꯤ ꯈꯟꯗꯨꯅ ꯃꯊ꯭ꯋꯥꯏꯇꯕꯨ ꯍꯤꯡꯍꯧꯔꯕꯗꯤ ꯈꯜꯂꯗꯨꯅ ꯃꯥꯏꯀꯩ ꯁꯂꯥꯏ ꯈꯪꯗꯅ ꯂꯥꯏ ꯄꯔꯤꯗꯨ ꯆꯦꯟꯈ꯭ꯔꯦ ꯇꯁꯦꯡꯅꯃꯛꯀꯤ ꯃꯍꯥꯛꯄꯨ ꯐꯪꯒꯗꯧꯔꯤꯕ꯭ꯔꯥ ꯅꯠꯇ꯭ꯔꯒꯅ ꯀꯔꯤ ꯇꯧꯒꯗꯧꯔꯤꯕ ꯑꯗꯨꯕꯨ ꯂꯥꯏꯔꯦ ꯂꯥꯏꯀꯣꯛ ꯑꯁꯤꯅ ꯇꯥꯟꯅꯈ꯭ꯔꯕꯗꯤ ꯐꯪꯗꯅꯤꯡꯉꯥꯏ ꯋꯥ ꯂꯩꯇꯦ ꯁꯨꯝꯅ ꯅꯤꯡꯊꯧ ꯂꯥꯏ ꯄꯔꯤ ꯑꯗꯨꯅ ꯍꯦꯛ ꯆꯦꯟꯈꯤꯕꯒ ꯀꯩꯁꯨꯝ ꯁꯪ ꯑꯗꯨꯗ ꯂꯩꯔꯤꯕ ꯂꯥꯏ ꯄꯔꯤ ꯑꯗꯣ ꯃꯅꯥꯏꯔꯣꯏ ꯃꯔꯤ ꯆꯪꯂꯛꯑꯦ ꯍꯥꯏꯔꯒ ꯀꯩꯁꯨꯝ ꯁꯪꯒꯤ ꯁꯣꯖꯥꯎꯗꯨ ꯊꯨꯒꯥꯏꯔꯒ ꯃꯈꯣꯏꯒꯤ ꯅꯤꯡꯊꯧꯔꯦꯜ ꯂꯩꯃꯔꯦꯟꯕꯤ ꯑꯃꯗꯤ ꯃꯅꯥꯏꯔꯣꯏꯕ ꯑꯍꯨꯝ ꯑꯗꯨꯕꯨ ꯂꯧꯊꯣꯛꯂꯛ ꯃꯁꯤꯅ ꯇꯥꯛꯄꯗꯤ ꯃꯈꯣꯏꯒꯤ ꯁꯅꯥ ꯀꯣꯅꯨꯡꯁꯤꯗ ꯄꯥꯜꯂꯤꯕ ꯅꯤꯡꯊꯧꯒꯤ ꯃꯅꯥꯏꯔꯣꯏꯁꯤꯡ ꯈꯨꯟꯖꯥ ꯃꯤꯑꯣꯏ ꯄꯨꯝꯅꯃꯛ ꯂꯥꯏ ꯄꯔꯤ ꯑꯁꯦꯡꯕ ꯁꯤꯕꯨ ꯅꯨꯡꯁꯤꯌꯦꯗꯅ ꯇꯥꯛꯄꯅꯤ ꯃꯈꯣꯏꯅ ꯀꯔꯤꯒꯤꯗꯃꯛ ꯌꯥꯏꯔꯝꯂꯦꯟꯒꯤ ꯂꯥꯏ ꯄꯔꯤꯒꯤ ꯊꯧꯒꯜ ꯆꯪꯖꯔꯤꯕꯅꯣ ꯍꯥꯏꯕ ꯇꯥꯔꯕꯗꯤ ꯃꯊ꯭ꯋꯥꯏ ꯃꯥꯡꯗꯅꯕꯒꯤꯗꯃꯛꯇꯅꯤ ꯃꯈꯣꯏꯅ ꯀꯩꯗꯧꯅꯨꯡꯗ ꯁꯥ ꯃꯌꯣꯡ ꯌꯥꯕ ꯉꯝꯂꯣꯏ ꯌꯥꯏꯔꯝꯂꯦꯟꯒꯤ ꯂꯥꯏ ꯄꯔꯤꯁꯦꯅ ꯈꯪꯕꯗꯒꯤ ꯃꯍꯥꯛꯀꯤ ꯃꯤꯅꯥꯏ ꯑꯣꯏꯗꯨꯅ ꯂꯩꯈꯤꯕꯅꯤ ꯁꯨꯝꯅ ꯃꯤꯀꯨꯞ ꯑꯁꯤꯗꯒꯤ ꯍꯥꯟꯅꯗꯒꯤ ꯑꯁꯦꯡꯕ ꯂꯥꯏ ꯄꯔꯤ ꯑꯁꯤꯅ ꯈꯨꯟꯇꯦꯛ ꯈꯨꯜꯒꯤ ꯁꯅꯥ ꯀꯣꯅꯨꯡ ꯑꯁꯤꯕꯨ ꯅꯤꯡꯊꯧ ꯑꯣꯏꯅ ꯑꯃꯨꯛ ꯄꯥꯟꯕ ꯉꯝꯖꯔꯝꯃꯤ ꯑꯗꯨꯕꯨ ꯊꯪꯅꯕ ꯃꯤꯀꯨꯞꯇ ꯀꯔꯤ ꯑꯣꯏꯔꯛꯀꯅꯤ ꯀꯔꯤ ꯊꯣꯔꯛꯀꯅꯤ ꯈꯨꯗꯣꯡꯊꯤꯕ ꯑꯃꯨꯛ ꯅꯪꯂꯛꯀꯗꯧꯔꯤꯕ꯭ꯔꯥ ꯍꯥꯏꯕꯗꯨꯗꯤ ꯀꯅꯥꯅꯁꯨ ꯇꯝꯕ ꯉꯝꯂꯝꯗꯦ ꯃꯇꯝꯗꯤ ꯂꯦꯞꯄ ꯂꯩꯇꯅ ꯖꯔ ꯍꯥꯏꯗꯨꯅ ꯍꯧꯖꯤꯟꯈꯤꯕꯅꯤ ꯅꯨꯃꯤꯠ 8 ꯑꯃꯁꯨ ꯑꯗꯨꯃꯛ ꯍꯧꯖꯤꯟꯈ꯭ꯔꯦ ꯅꯨꯃꯤꯠ 8 ꯑꯁꯤ ꯐꯥꯎꯕꯗꯤ ꯃꯈꯣꯏ ꯈꯨꯟꯇꯦꯛ ꯈꯨꯜ ꯑꯁꯤꯗ ꯀꯔꯤꯁꯨ ꯌꯥꯏꯔꯝꯂꯦꯟꯒꯤ ꯂꯥꯏ ꯄꯔꯤ ꯍꯜꯂꯛꯄꯒꯤ ꯃꯃꯤ ꯎꯕ ꯐꯪꯂꯝꯗꯦ ꯅꯥꯀꯜ ꯑꯃꯔꯣꯝꯗꯅ ꯀꯝꯗꯧꯔꯤ 8 ꯁꯨꯕꯒꯤ ꯑꯌꯨꯛ ꯑꯁꯤꯗ ꯁꯅꯥ ꯈꯨꯜ ꯑꯗꯨꯁꯨ ꯍꯥꯟꯅꯒ ꯃꯑꯣꯡ ꯑꯃꯠꯇ ꯍꯦꯛ ꯃꯥꯟꯅꯗ꯭ꯔꯦ ꯈꯨꯂꯥꯛꯄꯤ ꯁꯤꯝꯂꯥ ꯀꯤꯒꯟꯈꯤꯗ꯭ꯔꯕ ꯃꯍꯥꯛ ꯐꯥꯎꯕ ꯈꯨꯜ ꯑꯁꯤ ꯊꯥꯗꯣꯛꯂꯒ ꯃꯐꯝ ꯀꯩꯗ ꯆꯠꯂꯨꯒꯅꯤ ꯃꯍꯥꯛ ꯃꯐꯝ ꯑꯁꯤꯗ ꯂꯩꯅꯤꯡꯗ꯭ꯔꯦ ꯍꯥꯏꯗꯨꯅ ꯃꯐꯝ ꯀꯩꯗ ꯆꯠꯁꯤꯒꯦꯗꯅ ꯋꯥꯈꯜ ꯈꯟꯕ ꯍꯧꯔꯛꯂꯕꯅꯤ ꯃꯆꯥꯅꯨꯄꯤ ꯑꯄꯤꯁꯅꯥꯒꯤ ꯃꯐꯝꯗ ꯐꯥꯎꯕ ꯏꯕꯦꯝꯃ ꯃꯐꯝ ꯑꯁꯤꯗ ꯅꯈꯣꯏ ꯀꯨꯏꯊꯅ ꯂꯩꯊꯔꯒꯅꯨ ꯑꯐꯕꯒꯤ ꯈꯨꯗꯝ ꯆꯥꯡꯗꯝ ꯑꯃꯠꯇ ꯎꯗꯦ ꯃꯪꯍꯥꯗꯁꯨ ꯃꯉꯥꯏꯔꯦ ꯑꯍꯤꯡ ꯅꯨꯡꯁꯣꯏꯕꯁꯨ ꯃꯉꯥꯏꯔꯦ ꯈꯨꯜ ꯀꯣꯜꯂꯤꯕ ꯂꯥꯏꯁꯤ ꯃꯄꯥꯜ ꯊꯣꯛꯂꯒ ꯇꯤꯟꯃꯨ ꯂꯥꯏꯃꯨꯅ ꯂꯥꯏꯀꯣꯛ ꯂꯥꯏꯍꯦꯜ ꯑꯣꯏꯗꯨꯅ ꯄꯥꯜꯂꯔꯕ ꯈꯨꯜꯅꯤ ꯃꯁꯤꯗ ꯅꯈꯣꯏꯅ ꯀꯩꯗꯧꯅꯨꯡꯗ ꯁꯥ ꯃꯌꯣꯡ ꯌꯥꯕ ꯉꯝꯂꯣꯏ ꯍꯥꯏꯗꯅ ꯍꯥꯏꯔꯝꯃꯤ ꯑꯗꯨ ꯑꯄꯤꯁꯅꯥ ꯃꯍꯥꯛ ꯈꯨꯜ ꯑꯁꯤꯗ ꯃꯐꯝ ꯑꯁꯤ ꯊꯥꯗꯣꯛꯇꯨꯅ ꯃꯐꯝ ꯀꯔꯤꯗ ꯆꯠꯈꯤꯁꯤ ꯍꯥꯏꯕꯗꯣ ꯌꯥꯔꯝꯗꯦ ꯃꯃꯥ ꯁꯤꯝꯂꯥ ꯑꯁꯤꯅꯗꯤ ꯄꯥꯝꯕꯩ ꯀꯌꯥ ꯌꯦꯡꯂꯨꯔꯕꯁꯨ ꯅꯨꯃꯤꯠ 8 ꯂꯩꯔꯛꯄꯁꯤꯗ ꯃꯍꯥꯛꯅ
ꯃꯁꯤꯕꯨ ꯀꯟꯕ ꯉꯝꯕꯒꯤ ꯄꯥꯝꯕꯩ ꯑꯃꯠꯇ ꯂꯩꯔꯛꯇ꯭ꯔꯕꯗ ꯈꯨꯜ ꯑꯁꯤ ꯊꯥꯗꯣꯛꯇꯨꯅ ꯆꯠꯁꯤ ꯍꯥꯏꯕꯁꯤꯗ ꯃꯆꯥꯅꯨꯄꯤꯅ ꯍꯥꯏꯅꯤꯡꯗ ꯍꯥꯏꯈꯤꯕꯅꯤ꯫ ꯑꯗꯨꯕꯨ ꯂꯥꯏꯉꯝꯗꯤ ꯍꯧꯖꯤꯛ ꯐꯥꯎꯕ ꯃꯍꯥꯛ ꯑꯀꯤ ꯇꯨꯖꯨꯡꯕꯗꯤ ꯑꯃꯠꯇ ꯐꯥꯎꯗ꯭ꯔꯤ ꯍꯥꯏꯕꯕꯨ ꯌꯨꯝꯁꯤꯒꯤ ꯃꯄꯥꯜ ꯊꯣꯛꯅꯤꯡꯕ ꯑꯃꯗꯤ ꯃꯁꯥꯅ ꯍꯥꯏꯅꯤꯡ ꯁꯤꯡꯅꯤꯡꯕꯗꯤ ꯑꯃꯠꯇ ꯐꯥꯎꯗ꯭ꯔꯤ꯫ ꯑꯅꯝ ꯑꯍꯥ ꯏꯁꯨꯁꯨ ꯇꯔꯪ ꯃꯔꯪꯗ ꯀꯥꯗꯒꯤ ꯃꯄꯥꯜ ꯁꯨꯡꯊꯣꯛꯄꯨ ꯊꯣꯛꯈꯤꯗ꯭ꯔꯤ꯫ ꯆꯥꯛ ꯐꯥꯎꯕ ꯃꯍꯥꯛꯀꯤ ꯂꯣꯏꯅꯕꯤ ꯑꯄꯤꯁꯅꯥꯗ ꯀꯥꯗ ꯄꯨꯁꯤꯜꯂꯛꯂꯒ ꯆꯥꯔꯤ꯫ ꯃꯆꯤꯜ ꯃꯌꯥ ꯁꯦꯡꯕ ꯃꯅꯤꯡ ꯃꯌꯥ ꯆꯪꯕ ꯈꯛꯇꯅꯤ ꯇꯉꯥꯏꯃꯛ ꯐꯗꯅ ꯃꯍꯥꯛꯅ ꯊꯣꯔꯛꯏ꯫ ꯈꯨꯜ ꯑꯁꯤꯒꯤ ꯍꯣꯡꯂꯛꯂꯤꯕ ꯃꯑꯣꯡ ꯃꯇꯧ ꯑꯁꯤꯗ ꯈꯨꯟꯖꯥꯁꯤꯡꯁꯨ ꯀꯔꯝ ꯇꯧꯔꯤꯕꯅꯣ ꯈꯪꯗꯦ꯫ ꯃꯆꯥ ꯀꯩꯅ ꯃꯩꯆꯥꯛ ꯐꯪꯂꯕꯒꯨꯝꯅ ꯈꯨꯜꯁꯤꯗ ꯂꯩꯔꯤꯕ ꯃꯇꯩ ꯃꯅꯥꯎ ꯄꯨꯝꯅꯃꯛꯀꯤ ꯃꯐꯝꯗ ꯇꯌꯥꯡꯕ ꯋꯥꯈꯜ ꯁꯨꯛꯊꯕ ꯀꯌꯥꯗꯨꯅ ꯊꯜꯂꯝꯃꯤ꯫ ꯁꯤ ꯈꯛꯇꯁꯨ ꯅꯠꯇꯅ ꯂꯥꯃꯩꯇꯣꯟ ꯑꯗꯨꯁꯨ ꯅꯨꯃꯤꯠ ꯅꯤꯅꯤꯒꯤ ꯃꯃꯥꯡꯗꯒꯤ ꯃꯍꯥꯛ ꯃꯊꯣꯡ ꯃꯔꯝ ꯈꯪꯗꯈꯩ ꯃꯁꯥꯁꯦ ꯂꯥꯏꯑꯣꯡ ꯑꯃ ꯈꯪꯗꯅ ꯅꯥꯔꯛꯄꯗꯒꯤ ꯑꯃꯨꯛ ꯍꯦꯟꯅ ꯃꯁꯥꯗꯣ ꯁꯣꯛꯆꯤꯟꯗꯨꯅ ꯐꯝꯁꯦꯟꯅꯗꯨꯅ ꯂꯩꯔꯔꯤꯕꯅꯤ꯫ ꯃꯇꯥꯡ ꯑꯁꯤꯗ ꯀꯔꯤꯕꯨ ꯇꯧꯔꯛꯀꯅꯤ ꯀꯔꯤꯕꯨ ꯑꯣꯏꯔꯛꯀꯅꯤ ꯍꯥꯏꯕꯗꯨ ꯀꯅꯥꯅꯁꯨ ꯈꯪꯗ꯭ꯔꯤ꯫ ꯀꯔꯤꯒꯨꯝꯕ ꯑꯌꯥꯡꯕ ꯃꯇꯝꯗ ꯂꯥꯏꯉꯝ ꯑꯁꯤꯅ ꯃꯈꯣꯏꯒꯤ ꯈꯨꯜ ꯑꯁꯤꯕꯨ ꯀꯣꯜꯂꯔꯤꯕ ꯂꯥꯏ ꯑꯁꯤꯒ ꯁꯪꯗꯥꯏꯅꯍꯧꯗꯕ ꯇꯥꯔꯕꯗꯤ, ꯂꯥꯏ ꯑꯁꯤ ꯁꯨꯡꯁꯣꯏ ꯁꯣꯏꯗꯅ ꯅꯣꯡꯒꯥꯈꯤꯕ ꯇꯥꯔꯕꯗꯤ ꯈꯨꯜ ꯑꯁꯤ ꯄꯨꯡꯂꯣꯏ ꯂꯣꯏꯔꯤ꯫ ꯃꯗꯨ ꯐꯥꯎꯕ ꯂꯥꯏꯉꯝ ꯍꯧꯖꯤꯛ ꯐꯥꯎꯕ ꯈꯪꯂꯝꯗꯦ꯫ ꯑꯌꯨꯛ ꯑꯁꯤꯗ ꯂꯤꯔꯤ ꯁꯤꯠꯄ ꯃꯥꯂꯪꯕꯅ ꯃꯈꯣꯏ ꯈꯨꯜ ꯑꯁꯤꯒꯤ ꯃꯐꯝ ꯈꯨꯗꯤꯡꯃꯛꯇ ꯁꯤꯠꯂꯤ꯫ ꯀꯗꯥꯏꯋꯥꯏꯗꯒꯤꯅꯣ ꯈꯪꯗꯕ ꯎꯅꯥ ꯋꯥꯅꯥ ꯀꯌꯥꯅ ꯌꯨꯝꯒꯤ ꯃꯪꯒꯣꯜ ꯁꯨꯃꯥꯡ ꯐꯥꯎꯕ ꯍꯦꯛꯇ ꯈꯨꯗꯨꯝ ꯆꯟꯁꯤꯜꯂꯛꯄꯒꯤ ꯃꯑꯣꯡꯗ ꯆꯥꯏꯁꯤꯜꯂꯛꯄ ꯄꯥꯏꯁꯤꯜꯂꯛꯄꯒꯨꯝ ꯇꯧꯔꯔꯤ꯫ ꯁꯤꯠꯂꯤ ꯆꯪꯉꯛ ꯁꯤꯠꯂꯤ ꯄꯥꯏꯁꯤꯜꯂꯛ ꯃꯈꯣꯏ ꯈꯨꯜ ꯑꯁꯤꯒꯤ ꯂꯩꯃꯔꯦꯟꯕꯤ ꯑꯣꯏꯔꯤꯕꯤ ꯑꯄꯤꯁꯅꯥꯒꯤ ꯃꯅꯥꯏꯔꯤꯕꯤ 5-6 ꯑꯗꯨꯁꯨ ꯐꯅꯌꯥꯝ ꯀꯟꯅꯗꯤ ꯁꯤꯠ ꯁꯦꯡꯂꯕ ꯁꯨꯃꯥꯡ ꯊꯤꯂꯣꯡ ꯑꯁꯤ ꯍꯣꯠꯅꯕꯅꯤ꯫ ꯑꯗꯨꯕꯨ ꯄꯨꯡ ꯐꯥꯗꯤ ꯍꯦꯛꯇꯃꯛ ꯃꯣꯠꯁꯤꯜꯂꯛꯄꯅ ꯍꯥꯜꯂꯝꯃꯤ꯫ ꯃꯅꯥꯏꯔꯤꯕꯤꯁꯤꯡ ꯑꯗꯨꯁꯨ ꯂꯩꯇ ꯌꯥꯗꯕꯒꯤ ꯈꯨꯂꯥꯛꯄꯤꯒꯤ ꯃꯌꯨꯝ ꯑꯁꯤꯗ ꯂꯩꯔꯗꯕꯅꯤ꯫ ꯃꯈꯣꯏ ꯀꯩꯗꯧꯅꯨꯡꯗ ꯃꯐꯝ ꯑꯁꯤꯗ ꯂꯩꯕꯗ ꯃꯕꯨꯛꯅꯤꯡ ꯂꯨꯝꯖꯗꯕꯁꯨ ꯐꯥꯎꯔꯝꯃꯤ꯫ ꯑꯁꯤ ꯈꯛꯇꯁꯨ ꯅꯠꯇꯅ ꯃꯌꯨꯝꯕꯤꯒꯤ ꯑꯃ ꯂꯩꯖꯔꯤꯕ ꯏꯁꯥꯒꯣꯜ ꯑꯗꯨꯁꯨ ꯄꯥꯏꯒꯗꯕꯒꯤ ꯀꯟꯅ ꯈꯣꯡꯕ ꯍꯟꯗꯛꯇꯤ ꯃꯇꯣꯏꯔꯛꯂꯤ꯫ ꯁꯒꯣꯜ ꯉꯧꯔꯨꯅꯕꯤꯗꯨꯁꯨ ꯃꯉꯥꯏꯔꯤ ꯃꯍꯥꯛꯄꯨ ꯄꯨꯜꯂꯔꯤꯕꯁꯤ ꯊꯥꯗꯣꯛꯄꯤꯔꯣ ꯃꯅꯤꯡ ꯇꯝꯖꯈ꯭ꯔꯒꯦ ꯍꯥꯏꯕꯒ ꯃꯇꯥꯒꯨꯝꯅ ꯈꯣꯡꯕ ꯂꯦꯞꯇꯦ꯫ ꯑꯌꯨꯛ ꯐꯪꯉꯦ, ꯅꯨꯡꯊꯤꯜ ꯐꯪꯉꯦ, ꯑꯍꯤꯡ ꯐꯪꯉꯦ꯫ ꯃꯁꯤꯗ ꯋꯥꯈꯜ ꯆꯅꯤꯡ ꯇꯥꯔꯤꯕ ꯍꯥꯏꯕꯕꯨ, ꯋꯥꯈꯜ ꯐꯥꯊꯕ ꯉꯝꯂꯤꯕ ꯍꯥꯏꯕꯕు ꯁꯨꯞꯅꯇꯪꯒꯤ ꯀꯩꯔꯦꯜ ꯀꯩꯆꯥꯎ ꯑꯁꯤ ꯈꯛꯇꯅꯤ꯫ ꯃꯍꯥꯛꯅ ꯐꯅ ꯁꯤꯝꯂꯥ ꯑꯁꯤꯒꯤ ꯃꯐꯝꯗ ꯍꯥꯏꯕꯅꯤ, ꯃꯐꯝ ꯑꯁꯤꯗ ꯀꯨꯏꯅ ꯂꯩꯕꯗ ꯈꯨꯂꯥꯛꯄꯤ ꯅꯍꯥꯛ ꯄꯨꯟꯁꯤꯔꯣꯏ꯫ ꯃꯔꯝ ꯑꯗꯨꯅ ꯑꯃꯨꯛ ꯄꯨꯔꯨꯝꯊꯦꯜ ꯈꯨꯜꯗ ꯍꯟꯈ꯭ꯔꯁꯤ, ꯅꯠꯇ꯭ꯔꯕꯗꯤ ꯊꯣꯛꯍꯟꯅꯤꯡꯗꯕ ꯑꯃꯨꯛꯇꯁꯨ ꯈꯜꯂꯨꯔꯗꯕ ꯊꯧꯗꯣꯛ ꯑꯃ ꯁꯅꯥ ꯈꯨꯜ ꯑꯁꯤꯗ ꯂꯥꯛꯂꯒꯅꯤ꯫ ꯑꯩꯅ ꯍꯥꯟꯅ ꯈꯪꯕ ꯉꯝꯂꯦ, ꯏꯁꯥꯗ ꯁꯃꯦꯜ ꯐꯪꯂꯦꯗꯅ ꯍꯟꯖꯤꯟ ꯍꯥꯏꯖꯕꯅꯤ꯫ ꯑꯗꯨꯕꯨ ꯃꯆꯥꯅꯨꯄꯤ ꯄꯨꯗ꯭ꯔꯤꯕ ꯃꯈꯩ, ꯃꯃꯥꯛ ꯅꯤꯄꯥ ꯌꯥꯎꯗ꯭ꯔꯤꯕ ꯃꯈꯩ ꯈꯨꯜ ꯑꯁꯤ ꯊꯥꯗꯣꯛꯇꯨꯅ ꯆꯠꯈ꯭ꯔꯔꯣꯏ ꯍꯥꯏꯗꯨꯅ ꯁꯤꯝꯂꯥꯁꯨ ꯆꯞ ꯌꯨꯡꯅ ꯂꯦꯞꯈꯤꯕꯅꯤꯅ ꯃꯍꯥꯛꯁꯨ ꯃꯌꯥꯗ꯭ꯔꯤ꯫ ꯑꯁꯣꯝꯗꯅ ꯀꯝꯗꯧꯔꯤꯕ? ꯅꯨꯃꯤꯠ ꯁꯤꯡꯎꯝ ꯀꯌꯥꯅꯤ ꯑꯃꯨꯛ ꯍꯟꯅ ꯏꯁꯤꯡ ꯉꯥꯛꯇꯅ ꯉꯥꯏꯕ ꯇꯥꯏꯕꯪꯄꯥꯜ ꯑꯗꯨꯁꯨ ꯍꯟꯕ꯭ꯔꯁꯨ ꯍꯟꯗ, ꯃꯤꯔꯝꯂꯦꯟꯗ ꯁꯥꯐꯣꯡꯂꯕ꯭ꯔꯁꯨ ꯁꯥꯐꯣꯡꯂꯛꯇ꯫ ꯑꯅꯤꯒꯤ ꯂꯪꯗꯥꯏ ꯐꯝ ꯑꯁꯤꯗ ꯅꯨꯃꯤꯠ ꯁꯤꯡꯎꯝ ꯀꯌꯥꯅꯤ ꯀꯛꯉꯥꯎꯅꯗꯨꯅ ꯂꯩꯔꯨꯔꯕ ꯀꯅꯥꯕꯨ ꯃꯌꯣꯝꯕꯤ ꯍꯧꯖꯤꯛ ꯅꯨꯡꯁꯥꯅꯒ ꯌꯥꯛꯅ ꯁꯥꯒꯠꯂꯛꯄ ꯃꯇꯝ ꯑꯁꯤꯗ ꯃꯤꯔꯝꯂꯦꯟꯗ ꯃꯍꯥꯛ ꯐꯥꯎꯔꯛꯂꯤꯗꯣ? ꯀꯗꯥꯏꯋꯥꯏꯗꯅꯣ ꯃꯍꯥꯛꯅ ꯂꯩꯔꯤꯕꯁꯤ ꯀꯅꯥꯅꯁꯨ ꯈꯪꯗꯦ꯫ ꯃꯍꯥꯛꯅ ꯇꯣꯡꯂꯛꯂꯤꯕ ꯏꯁꯥꯒꯣꯜꯁꯨ ꯃꯆꯤꯜꯒ ꯐꯩꯗꯦꯛꯂꯦ ꯍꯥꯏꯔꯒ ꯃꯇꯨ ꯃꯃꯥꯜꯒ ꯃꯦꯟ ꯇꯥꯗꯅ ꯎꯞꯄ꯭ꯔꯥꯡꯅ ꯇꯥꯔꯒ ꯂꯩ꯫ ꯃꯌꯣꯝꯕꯤ ꯑꯗꯨꯁꯨ ꯂꯩꯈꯣꯝ ꯂꯩꯅꯥꯡ ꯏꯇꯩ ꯇꯩꯕ ꯀꯔꯤꯒꯨꯝꯕ ꯃꯐꯝ ꯄꯥꯊꯤ ꯄꯨꯝꯊꯤ ꯑꯣꯏꯅ ꯇꯧꯕ ꯑꯃꯗꯅꯤꯀꯣ ꯇꯥꯔꯤꯕ꯫ ꯃꯇꯝ ꯑꯁꯤꯗ ꯃꯌꯣꯝꯕꯤ ꯈꯖꯤꯛ ꯃꯃꯤꯠ ꯆꯤꯡꯂꯛꯂꯤ꯫ ꯃꯍꯥꯛꯅ ꯃꯃꯤꯠ ꯆꯤꯡꯂꯛꯄ ꯃꯇꯝ ꯑꯁꯤꯗ ꯀꯗꯥꯏꯋꯥꯏꯗꯅꯣ ꯑꯣꯏꯗꯨꯅ ꯂꯩꯔꯤꯕꯁꯤ ꯑꯀꯣꯏꯕꯗꯨꯗ ꯃꯍꯥꯛ ꯀꯣꯏꯔꯩ ꯂꯩꯗꯨꯅ ꯌꯦꯡꯉꯤ꯫ ꯃꯀꯣꯛ ꯑꯗꯨꯁꯨ ꯆꯤꯛ ꯂꯥꯎꯕꯒꯨꯝꯅ ꯇꯧꯏ꯫ ꯇꯁꯦꯡꯅ ꯍꯥꯏꯔꯕꯗꯤ ꯉꯁꯥꯏ ꯑꯌꯨꯛ ꯌꯦꯟꯗꯥ ꯑꯉꯟꯕꯗ ꯃꯍꯥꯛ ꯃꯐꯝ ꯑꯁꯤꯗ ꯅꯣꯡꯃꯗꯣꯜ ꯑꯇꯤꯌꯥ ꯊꯛꯇꯒꯤ ꯇꯥꯔꯛꯈꯤꯕꯅꯤ꯫ ꯄꯥꯊꯤ ꯄꯨꯝꯊꯤ ꯑꯣꯏꯅ ꯇꯧꯕ ꯃꯐꯝ ꯑꯁꯤꯗ ꯇꯥꯁꯤꯟꯕꯒ ꯑꯃꯗꯤ ꯃꯍꯥꯛꯀꯤ ꯏꯁꯥꯒꯣꯜ ꯑꯁꯤꯅꯒ ꯃꯍꯥꯛ ꯉꯥꯛꯊꯣꯛꯈꯤꯕꯒ ꯀꯥ ꯍꯦꯟꯅ ꯁꯣꯛꯇ꯭ꯔꯤꯕꯅꯤ꯫ ꯄꯥꯊꯤ ꯄꯨꯝꯊꯤ ꯑꯣꯏꯅ ꯇꯧꯕꯁꯤꯗ ꯍꯤꯞꯂꯨꯕꯒꯤ ꯃꯍꯥꯛ ꯋꯥꯟꯊꯔꯨꯕꯒꯤꯗꯃꯛ ꯃꯀꯣꯛ ꯆꯤꯛꯂꯤꯕꯅꯤ꯫ ꯀꯣꯏꯕꯗꯨꯗ ꯌꯦꯡꯕꯁꯤꯜꯗꯁꯨ ꯇꯞꯅ ꯁꯣꯜꯂꯛꯏ꯫ ꯀꯗꯥꯏꯗꯅꯣ ꯑꯩꯅ ꯂꯩꯔꯤꯕꯁꯤꯕꯨ? ꯑꯩ ꯍꯤꯡꯂꯤꯗꯅ ꯈꯨꯗꯛꯇ ꯋꯥꯈꯜ ꯃꯍꯥꯛ ꯂꯥꯛꯂꯦ꯫ ꯃꯤꯔꯝꯂꯦꯟ ꯌꯧꯔꯛꯂꯦ ꯍꯥꯏꯗꯅ ꯀꯪꯐꯥꯜ ꯂꯝ ꯂꯩꯔꯝꯕꯁꯤꯗꯒꯤ ꯃꯍꯥꯛ ꯋꯥꯈꯜ ꯑꯁꯤ ꯂꯥꯛꯈꯤꯕꯅꯤ꯫ ꯏꯁꯥꯒꯣꯜꯅ ꯂꯩꯔꯝꯂꯤꯕ ꯐꯤꯕꯝ ꯑꯗꯨꯗ ꯃꯍꯥꯛ ꯈꯪꯄ꯭ꯔꯦꯛ ꯈꯪꯏ꯫
Ay isagon, isagon, isagon haiduna. Isagogi matu mamaldo mahakpay naga niklagi. Isagol adusu matu mamaldo pay naga niklak patutagi. Kazik mamit chiklak laboy. Mayombigi makwang na kaladuda. Yanduna layramdi. Sapabana hek loina duna chatpa wana pangsikiba. Yaitama waikiba piba ngamba. Muring tangsangar. Mak hausik paubdi kang manatri. Madudagi mamay tangda. Itap na tam na isagol suwakal lakpadagi. Mayombi isagol si mahak na tongduna. Pai bayararoy masasi yam na soksila kang badagi. Isagol na dugaloy na na. Pati pong tiyoy na tao na pak na layri basidagi. Kara makay sa tokli. Aduga. Kaday wai dono makoy na layri basibu hay dono. Wai na koy ni yengli. Duwa kang mabundi. Madudagi mayombi panasang na mafumasidagi makong na laklare hairabakat. Yam na paziraba ising ni ikoy siya na taza may tongma na layraba bukri makakting narami. Bukri sige taro ising asida masamaru si samtokle hairaga mahak na kudakta isagola sige matu mamalmo libasing adobusu sintok piram. Madugi matong na mayombi mahak mafumasida nong nini amadilaga masase kan kalak pangay lagi isagon sibu haida na mafumasida kari sabat hakpayabagi haida na yun. Haza may tunggum na koy raba pupukriya sige mapaldagi mahak na tambaw tando na isagola madi makoy anigi puksak talan. Numitsap yung laba matamasida nakalamarom na nakamdawr. Lukrabi tiyaldani. Lukrabi tiyalda sida layribi. Kwaidagi lusing purel oiribi. Saumay. Maki. Manayoy singda asum na hayrami. Ay ginong sirabi. Isong imanabi amadi inayroy sing sutabi. Ahal oiraba makoy karasu yawri. Ay koy na mafam sida kayam koy na layba yagadoriba no. Ay ko'y kari tabagpay katsige, karamtaw na ay ko'y kuling-paling na lay sige haibado ka na si asum na sungkuy na lay tabadi yaroy. Ay ko'y karamtaw na mafamasida, nungay na lay bangam gadagi. Ay na haibadi, ay nupiya to na hay, nupiya mahawal aga hayraglami. Kulakpi, kari gumamatahay sagi. Ay ko'y na lay ribak punsi mahing sinataba, karaman nungay ba punsi mahing no kulakpi na haibiri ba sibu, ay ko'y di uwa pang sadri. Kulakpi saumay na, ay na hayri ba si tabiyo. Ay ko'y na lay riba si karigumba, lamlak itam tira ba sa malakla ba siyo, ay ko'y isa na kamjabang ngambag iwang madalay. Sikap ta sunat na, iyak na basing na taray na, no pingak ta oy na ba ay ko'y ba kunumsan gihayra ba siyo san kini. Makoy na kalak mikupta. Ato na, ay koy na. Sarari ba yung kaising na suhe na seksin na sabado nagtana, ay koy na layri ba? Bafa masigi akoy ba da? Seksin pirip law na, ay koy na. Karilalong sisin naraga, ngaktok sentok na. Seksin ni ngay oy ba lanban sabaya gadagi haibado, kanagada ba ni? Al oy na ba ni pa manahayri? Biyama, ay giwasi amuktang di na koy buta ko ni. Hay biyo kura na kari pamba. Mafamasida laygada bagi sharupudi. Ay budaw kauro mahakising kong na sanglaga layba na paroidra ni biyama. Uyam na kina karibo hayra kadagay na nulok na ahalado na hayra libado. Saumay na ahalado gi may tongdo da tari ba mamiyado kanglado na. Kura madu amuktadi ngaybi ko. Ibudaw kauro singkongda, misang bayaya di haydana amasu laydana. Madumak na ni, miyoy amani kagsang laganong padok, marik lubabu di hek mayabayay. Adugo, miyoy purok kanglop ay ko'y pulap siyang lagalay si lubahay bado di. Tinsyong laysung na natinye layet na ay ko'y saybisay teng panganido, kura. Adugo di sumihay buwi biyama. Ay ko'y nakaram na, kulukrabi tiyela sige ako'y bada, lanban sarga nga kadoribada. Masisu, aruba amani ni biyama. Madugi magutta. Kandi ibiyama ko'y napagani haibado. Madutaw. Sum na mako'y nawari sanaring. Malayam lay mga isiyag magtak niglap. Ko'y na sanari bawari adugo oirak libasiga. Nipising adu baka na lay nari.
Tamasida Kangodana, Ibudo Goro sing lady Bado, Madugi Matakadu Lali Hide, Tamasa Pankalaga, Sing Lai Makadi Hayat Manaba, Adu Uri Basina, Sang Lavalin Yimong Toba, Masapa Laga, Krap Song La Pai Galakli. Madu Ubani Pisingado, Tamasa Tak Taknikun. Aduga, Maliam Laima isidan Tak Taknikli Basina Maram Kari Aida, Makoi Shui and Nari. Matamashida Kangodan. Mushin Muraba, Akibagi Masak Oiraba, Nom among Bagasangam Narabashu Kenaba Lai Roidaba, Maikoi Maniloi, Makoin Lady Basigi Maikaitam, Uru, I know Humzilla Libiduri, Non Lay Nusinamagimon. Madu Ubama Koi Singo, Makoi Lainariba Santa Machamasa Sanariba Singadu, Sensinaka, Tongi Boro, Sen alone Sinaraga, my Maklang in the Lainari. Makoin Lady Belukrabi Tila said, Pull up, Umzilla Hairaga. Mafamashibulaga, whom do not do Makshakai. Yaki Gupta, Lukrabi singer the Tongarakle Haidagi Novada. Makoigi, Yana Kalukada, Shumang Pelong the Tamamba, Poche Pon Makum Laga, Nonglay Musida than a Bodra Sakai. Lubu, Makoi lay river sank up sing a city Amatesus for Lamdi. Mani, Tanarak Ibasi, Lide like Okna, Yayam Lengi, Shiba Night of a lie Paridobani. Makisu tam tiraba, Laimugi must set Langolang died to lower a higher, Matwa Insen of Hosik Power Chilleriman. Miram Lina Si, Mafam pudding shot by Yava Salak Lavani, Matwai Buhing Lavadi Hydra, Lide like Occasion Ninghanavalati, Magna, Tanagibu Kankrabadi, Pangri Fowl Liaptaba Adugum Lava, Lide like only. Nakalama Romdana is sing not the night of a Taiwan Pala to the Shabavado. Mahak angaw amagam makok maru ipa pare hailaga. Singadu singdol ising matakad vigilit kat libaduda pamnuralay. Mafi fuit amadi shetlariba kudayadasu machet chegay. Saitek amasu mayadu da si masil da su asum na soli. As lepamamakangriday. As mayombiya nangbukuning madangawri ay. Kaya ko ire, nasak musibado uwa pangdaba. Aibu, masigi taibang policy na kayam ko nila iduri ba no hay banita. Pati patman nila ko, taibang simbi ba mapu na hakse. Aibu ka rin lalo ba ginoba. Yay taman na aibu tanada na. Kway chatchalan madagi, masigi mafam masidi ora kibanim. Aduga hausik among, mafam sidagi toki hayra ba suyaro idori. As, ay natuturi ba sibuka ino hay banita. Shumna haina ringaida, Kangaudana, no madulatia takdagi. Karigo mamakak, masapa na makumana, warang lao na paitarikibado. Shapawagi, mitmang makladin uho. Mak na naiba singa sigi, kara sa tokle hairaga, isingi imaida parang lao na taki. Sababa puk lao na hawali. Karina husiki dupo haidan, makokot watana, singugi mapal sintore. Uri, tauraga. Karigumba makaglayra ribado. Kodak the ising other the song tari, like the Patana Cecilia Hairaga, Aduga, Madugi Manaktam Lakla. Manak Naksilaka Matam Nadi, Lairam Libado, Ishagolama Oiduna Lairam Li. Ishagon in a Sidia. Oh, my own big Ishagon. You big Ishagon in the city. Karino Tori Basibo. Ishagon. Pivam Tina shortly. Masha Shishu, Karino, Katik Pogam Namachi Masida Kamtik Libasiba. Ash, Karin to Ribasiba. Ay, Kampal Dam the Pokatabani. I know lady Basindo Siki my gate on the Pokalagi. Sumnama, Yam no one, Ishago the Mokutnama Singlaga Makutnaman, I hide, Iroida, Mahagna lady Basingaluki, my gate and Napunja and Isang the Pokalagi. Kan na sing at ringamdri, majo mamal du masyado su chocho laura banina. Masagi mafong ko di matuga kukuk na kamdek po kumtawre. Siyago la sibo miho payar giyeng mada, miho yam la so na kajik siyong po ay. Miho tilay dito na siya. Hindi hingam kini. Karamtaw na mahakti amo halakli ba? May umido po, kari ko dong tiba tarabat pa siya no. Maki yung shijari ni mayombido, kari kudong tiba tarang madari pa no haida na wakal mata saba mo hawrak lito.
ꯃꯩꯑꯣꯏꯕꯁꯤꯡꯕꯨ ꯃꯩ ꯍꯧꯒꯠꯈꯤꯕ ꯎ ꯑꯗꯨꯒꯤ ꯃꯁꯤꯡ ꯑꯗꯨꯅ ꯐꯖꯅ ꯃꯊꯪ ꯀꯤꯁꯜꯂꯦ ꯍꯥꯏꯔꯒ ꯏꯁꯥꯒꯣꯜ ꯑꯁꯤꯒꯤ ꯃꯁꯥ ꯁꯥꯒꯜ ꯑꯗꯨꯗ ꯅꯥꯀꯜꯗ ꯂꯧꯁꯤꯜꯂꯒ ꯃꯍꯥꯛ ꯁꯤꯡꯗꯣꯜ ꯑꯗꯨꯗ ꯆꯤꯡꯈꯠꯅꯕ ꯍꯣꯠꯅꯔꯤ. ꯌꯥꯝꯅ ꯉꯝꯕ ꯅꯠꯇꯦ, ꯈꯖꯤꯛ ꯈꯛꯇꯅꯤ ꯉꯝꯈꯠꯂꯤꯕꯗꯣ. ꯑꯗꯨꯕꯨ ꯃꯍꯥꯛ ꯌꯥꯝꯅ ꯋꯥꯕ ꯑꯃꯗꯤ ꯑꯣꯏꯔꯝꯃꯤ. ꯌꯥꯝꯅ ꯋꯥꯕ ꯑꯃꯗꯤ ꯑꯣꯏꯔꯝꯃꯤ, ꯃꯔꯝꯗꯤ ꯏꯁꯥꯒꯣꯜ ꯑꯗꯨ ꯍꯛꯄꯅ ꯃꯔꯝ ꯑꯣꯏꯔꯒ. ꯋꯥꯔꯦꯗ, ꯏꯁꯥꯁꯤꯁꯨ ꯀꯔꯤꯅꯣ ꯏꯅꯝ ꯅꯝꯁꯤꯟ ꯇꯨꯝꯅꯤꯡꯕꯒꯨꯝꯅ ꯇꯧꯔꯛꯂꯤꯕꯁꯤꯕꯨ ꯃꯇꯥꯡꯁꯤꯗ. ꯈꯔ ꯃꯈꯩꯗꯤ ꯁꯤꯡꯈꯠꯂꯤ. ꯃꯁꯤꯗꯒꯤ ꯍꯦꯟꯅ ꯃꯍꯥꯛ ꯑꯩꯅ ꯁꯤꯡꯀꯠꯄ ꯉꯝꯂꯔꯣꯏ. ꯏꯁꯥꯁꯤ ꯃꯁꯤ ꯑꯣꯏꯕꯅꯒ ꯑꯃꯠꯇ ꯆꯥꯕ ꯐꯪꯗꯕꯅꯤ. ꯃꯐꯝꯁꯤꯗ ꯍꯧꯔꯤꯕ ꯋꯥꯍꯩꯁꯤꯡ ꯑꯁꯤꯅꯗꯤ ꯀꯩꯗꯧꯔꯕꯅꯤ? ꯆꯥꯛ ꯆꯥꯔꯒ ꯍꯤꯡꯕ ꯇꯥꯏꯕꯪ ꯃꯤꯑꯣꯏꯕ ꯑꯩꯈꯣꯏꯅ. ꯃꯁꯤ ꯎꯈꯥꯗꯨꯗ ꯑꯃꯨꯛ ꯐꯝꯂꯦ ꯍꯥꯏꯔꯒ ꯄꯣꯊꯥꯔꯤ. ꯀꯔꯤꯕꯨꯗꯤ ꯄꯥꯝꯕꯩ ꯂꯩꯔꯤ ꯁꯥꯕꯕꯁꯤ, ꯑꯗꯨꯒ ꯀꯔꯝ ꯇꯧꯅ ꯏꯁꯥꯒꯣꯜ ꯑꯁꯤꯅ ꯇꯥꯔꯛꯂꯤꯕ? ꯍꯤꯡꯕꯨ ꯍꯤꯡꯈꯤꯒꯗꯧꯔꯤꯕ ꯁꯥꯂꯥ? ꯅꯥꯀꯜ ꯑꯃꯔꯣꯝꯗꯅ ꯀꯝꯗꯧꯔꯤ? ꯅꯨꯃꯤꯠꯁꯤꯒꯤ ꯅꯨꯃꯤꯗꯥꯡꯒꯤ ꯃꯇꯝ ꯌꯧꯁꯤꯜꯂꯛꯂꯤꯗꯣ. ꯂꯦꯞꯄ ꯂꯩꯇꯅ ꯂꯥꯏꯔꯦꯜ ꯂꯥꯏꯀꯣꯛ ꯑꯗꯨꯅ ꯇꯥꯟꯅꯔꯛꯄꯅ ꯍꯧꯖꯤꯛꯇꯤ ꯐꯪꯂꯤ. ꯁꯤꯕ ꯅꯥꯏꯗ꯭ꯔꯕ ꯌꯥꯏꯔꯝꯂꯦꯟꯒꯤ ꯂꯥꯏ ꯄꯔꯤꯗꯣ ꯃꯌꯥꯗꯨꯅ ꯂꯥꯛꯇ꯭ꯔ ꯎꯝꯁꯤꯟꯈ꯭ꯔꯤ. ꯃꯀꯣꯛ ꯑꯗꯨ ꯐꯗ꯭ꯔ ꯍꯥꯏꯔꯒ ꯅꯣꯡꯃꯗ ꯂꯥꯇꯤꯌꯥ ꯊꯛꯇꯝꯅ ꯃꯌꯥ ꯂꯥꯎꯅ ꯀꯥꯊꯣꯛꯂꯒ ꯍꯧꯅ ꯂꯥꯎꯅ ꯂꯥꯏꯔꯦꯜ ꯂꯥꯏꯀꯣꯛ ꯑꯗꯨ ꯈꯣꯡꯂꯝꯂꯦ haiga singlak marak phawraga jara haidani lillamagi sangol lawraga masi sirong palaga lay ramuk setkre matam masida amaiba tolen mang housik lairriba singdol adu makok tunam nungdum amada mon khangnari hairaga hiplaga lairriba handakti mak laimit halaga yengba khara makai tokli maduna mahak masasi khara tekalaboy numidang sida moit pangthoraga akoibudu da mak yeng numidang mamamlidana haidi ngasai nungthil poboptagi hipkhibani kayadi nungai khe mondum montek natrabasu nungdum sida mon khangraga tumbada hoine haisu haibani aina lamlak singak marakta lairak ibasya matamdi phanyam kuishelak labani kayam kuina ai asumne leiba yagadoribano puren khulda shatkadaba matamsu ai loina biduna karam tawrongodriba aduga ai sani pa manina ai gili khulli bani haidana lakhribadubu karam tawkrabasana isani pa laingamgi khanbada asai di matha sabna loi mahakna oina dum mangjil tharaga oyum fataba singadubu langko isana sangdai nagadra hairaga hena dum anam asu sendru laikhedu makti karibu thoklagaba adubu yengba tari mahaksu nipa masani ngamna na basa mayong maraya sani hiram khuding matam pom namakta mahakbu aina sena jagadaba natti subna hairingai dani amaiba tolengi tongadomdagi sagol thauba koyo fataba yai tamba sagol diawdo sumtring leplaga maki muraba sanglaba thangsangaduna tolengi ngaksam tangdam chapchana wang haigalaga khangyan yan tharakiba